ꯑꯅꯧꯕ ꯂꯩꯉꯥꯛꯅ ꯃꯥꯏ ꯄꯥꯛꯂꯦ, MLA ꯇꯔꯨꯛ ꯚꯔꯆꯨꯑꯦꯜ ꯃꯣꯗꯇ ꯁꯔꯨꯛ ꯌꯥꯔꯦ꯫ ꯃꯅꯤꯄꯨꯔꯤ ꯂꯣꯟꯅ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯗꯕꯒꯤꯗꯤ ꯃꯌꯦꯛ ꯏꯁꯦꯡ ꯁꯦꯡꯈꯤꯗ꯭ꯔꯤ꯫ ꯃꯦ 3, ꯏꯪ 2023ꯗꯒꯤ ꯍꯧꯔꯛꯂꯒ ꯍꯧꯖꯤꯛ ꯐꯥꯎꯕꯗ ꯃꯅꯤꯄꯨꯔ ꯑꯃꯗꯤ ꯌꯨꯅꯤꯌꯟ ꯂꯩꯉꯥꯛꯅ ꯋꯥꯔꯣꯏꯁꯤꯟ ꯄꯨꯔꯛꯇ꯭ꯔꯤꯕ ꯃꯅꯤꯄꯨꯔꯒꯤ ꯂꯥꯟ ꯑꯁꯤꯒꯤ ꯃꯅꯨꯡꯗ ꯄꯥꯡꯊꯣꯛꯈꯤꯕ ꯑꯦꯁꯦꯝꯕ꯭ꯂꯤ ꯃꯤꯐꯝꯁꯤꯡꯗ ꯁꯦꯄꯔꯦꯠ ꯑꯦꯗꯃꯤꯅꯤꯁꯇ꯭ꯔꯦꯁꯟ ꯇꯥꯟꯕꯗ ꯃꯥꯡꯖꯤꯜ ꯊꯥꯈꯤꯕ ꯀꯨꯀꯤ-ꯖꯧꯒꯤ MLA ꯑꯃꯠꯇꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯁꯤꯡꯗ ꯚꯔꯆꯨꯑꯦꯜ ꯃꯣꯗꯇ ꯐꯥꯎꯕ ꯁꯔꯨꯛ ꯌꯥꯈꯤꯗ꯭ꯔꯕꯁꯨ, ꯑꯅꯧꯕ ꯂꯩꯉꯥꯛ ꯂꯥꯛꯄꯗꯒꯤ ꯑꯍꯥꯟꯕ ꯑꯣꯏꯅ ꯃꯃꯥꯡ ꯊꯥꯒꯤ 5ꯗ ꯍꯧꯗꯣꯛꯈꯤꯕ ꯑꯦꯁꯦꯝꯕ꯭ꯂꯤ ꯑꯁꯤꯒꯤ ꯇꯔꯦꯠꯁꯨꯕ ꯃꯤꯐꯝꯗ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯒ ꯂꯣꯏꯅꯅ MLA ꯑꯅꯤ, LM ꯈꯧꯇꯦ ꯑꯃꯁꯨꯡ ꯉꯨꯔꯁꯟꯂꯨꯡ ꯁꯅꯥꯇꯦꯒ ꯁꯨꯞꯅꯇꯒꯤ ꯐꯨꯔꯨꯞꯁꯤꯡ ꯑꯁꯤꯒꯤ ꯃꯤꯍꯨꯠ ꯑꯍꯨꯝ ꯈꯛꯇꯅ ꯁꯔꯨꯛ ꯌꯥꯈꯤꯕꯗꯨ ꯉꯔꯥꯡꯗꯒꯤ ꯃꯈꯥ ꯆꯠꯊꯈꯤꯕ ꯇꯔꯦꯠꯁꯨꯕ ꯃꯤꯐꯝꯗꯗꯤ ꯗꯤꯄꯨꯇꯤ ꯆꯤꯐ ꯃꯤꯅꯤꯁꯇꯔ ꯑꯁꯤ ꯌꯥꯎꯅ ꯀꯨꯀꯤ-ꯖꯧꯒꯤ MLA ꯇꯔꯨꯛꯅ ꯚꯔꯆꯨꯑꯦꯜ ꯃꯣꯗꯇ ꯁꯔꯨꯛ ꯌꯥꯈꯤꯕꯅ ꯑꯅꯧꯕ ꯂꯩꯉꯥꯛ ꯑꯁꯤꯅ ꯑꯍꯣꯡꯕ ꯑꯃ ꯂꯥꯛꯍꯟꯕꯗ ꯌꯥꯝꯅ ꯆꯥꯎꯅ ꯃꯥꯏ ꯄꯥꯛꯂꯦ ꯍꯥꯏꯕ ꯌꯥꯔꯤ꯫ ꯉꯔꯥꯡꯒꯤ ꯃꯤꯐꯝꯗ ꯚꯔꯆꯨꯑꯦꯜ ꯃꯣꯗꯇ ꯇꯣꯉꯥꯟ ꯇꯣꯉꯥꯟꯕ ꯃꯐꯝꯁꯤꯡꯗꯒꯤ ꯁꯔꯨꯛ ꯌꯥꯈꯤꯕꯁꯤꯡꯗꯤ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ, MLA LM ꯈꯧꯇꯦ, ꯂꯦꯠꯖꯃꯥꯡ ꯍꯥꯎꯀꯤꯞ, ꯉꯨꯔꯁꯟꯂꯨꯡ ꯁꯅꯥꯇꯦ, ꯀꯤꯝꯅꯤꯑꯣ ꯍꯥꯎꯀꯤꯞ ꯍꯥꯡꯁꯤꯡ ꯑꯃꯗꯤ ꯍꯥꯎꯈꯨꯂꯠ ꯀꯤꯞꯒꯦꯟꯅꯤ꯫ ꯑꯗꯨꯃꯥꯏꯅꯃꯛ MLA ꯂꯦꯠꯄꯥꯎ ꯍꯥꯎꯀꯤꯞꯇꯤ ꯃꯁꯥꯒꯤ ꯑꯅꯥꯕꯅ ꯃꯔꯝ ꯑꯣꯏꯔꯗꯨꯅ ꯍꯥꯎꯁꯇꯒꯤ ꯁꯨꯇꯤ ꯄꯤꯕꯤꯅꯕ ꯍꯥꯏꯖꯔꯛꯄꯗꯒꯤ ꯁ꯭ꯄꯤꯀꯔꯅ ꯍꯥꯎꯁꯀꯤ ꯑꯌꯥꯕ ꯂꯧꯔꯕ ꯃꯇꯨꯡꯗ ꯑꯌꯥꯕ ꯄꯤꯈꯤ꯫ ꯉꯔꯥꯡꯒꯤ ꯃꯤꯐꯝꯒꯤ ꯑꯍꯥꯟꯕ ꯕꯤꯖꯤꯅꯦꯁ ꯑꯣꯏꯈꯤꯕ ꯄ꯭ꯔꯥꯏꯝ ꯃꯤꯅꯤꯁꯇꯔ ꯑꯣꯏꯔꯝꯕ ꯗꯣꯛꯇꯔ ꯃꯟꯃꯣꯍꯟ ꯁꯤꯡꯍ ꯑꯃꯁꯨꯡ ꯃꯅꯤꯄꯨꯔꯒꯤ ꯒꯣꯚꯔꯅꯔ ꯑꯣꯏꯔꯝꯕ ꯂꯥ ꯒꯅꯦꯁꯟ ꯌꯥꯎꯅ ꯍꯥꯎꯁ ꯑꯁꯤꯒꯤ ꯃꯦꯝꯕꯔꯁꯤꯡ ꯑꯣꯏꯔꯝꯕ ꯑꯃꯗꯤ ꯑꯦꯁꯦꯝꯕ꯭ꯂꯤ ꯁꯦꯀ꯭ꯔꯦꯇꯔꯤꯌꯦꯠ ꯑꯁꯤꯒꯤ ꯁꯦꯀ꯭ꯔꯦꯇꯔꯤ ꯑꯣꯏꯔꯝꯕ ꯌꯥꯎꯅ ꯂꯩꯈꯤꯗ꯭ꯔꯕ ꯃꯤꯑꯣꯏ 15ꯒꯤ ꯃꯐꯝꯗ ꯑꯋꯥꯕ ꯐꯣꯡꯗꯣꯛꯄ ꯑꯣꯕꯤꯆꯨꯋꯥꯔꯤ ꯔꯤꯐꯔꯦꯟꯁ ꯄꯥꯏꯈꯠꯇ꯭ꯔꯤꯉꯩꯒꯤ ꯃꯥꯡꯑꯣꯏꯅꯅ ꯍꯥꯎꯁꯀꯤ ꯃꯦꯝꯕꯔ ꯈꯔ ꯚꯔꯆꯨꯑꯦꯜ ꯃꯣꯗꯇ ꯃꯃꯥꯡꯗꯁꯨ ꯁꯔꯨꯛ ꯌꯥꯎꯕꯒꯨꯝ ꯍꯟꯗꯛꯁꯨ ꯌꯥꯍꯟꯕꯤꯅꯕꯒꯤ ꯋꯥꯐꯝ ꯍꯥꯎꯁꯀꯤ ꯂꯤꯗꯔꯁꯨ ꯑꯣꯏꯔꯤꯕ ꯆꯤꯐ ꯃꯤꯅꯤꯁꯇꯔ Y ꯈꯦꯝꯆꯥꯟꯅ ꯄꯨꯈꯠꯂꯛꯈꯤ꯫ ꯆꯤꯐ ꯃꯤꯅꯤꯁꯇꯔꯒꯤ ꯋꯥꯐꯝ ꯑꯁꯤꯗ ꯍꯥꯎꯁꯅꯁꯨ ꯑꯌꯥꯕ ꯄꯤꯕꯗꯒꯤ ꯀꯨꯀꯤ-ꯖꯧ ꯃꯤꯌꯥꯝꯒꯤ ꯃꯍꯨꯠ ꯁꯤꯟꯕ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯌꯥꯎꯅ ꯃꯦꯝꯕꯔ ꯇꯔꯨꯛꯅ ꯚꯔꯆꯨꯑꯦꯜ ꯃꯣꯗꯇ ꯁꯔꯨꯛ ꯌꯥꯈꯤꯕꯅꯤ꯫ ꯉꯔꯥꯡꯒꯤ ꯍꯥꯎꯁꯇ ꯆꯠꯊꯈꯤꯕ ꯕꯤꯖꯤꯅꯦꯁꯁꯤꯡꯒꯤ ꯃꯇꯥꯡꯗ DIPRꯅ ꯊꯣꯛꯄ ꯆꯦꯔꯣꯜꯒꯤ ꯃꯇꯨꯡ ꯏꯟꯅ, ꯀꯨꯀꯤ-ꯖꯧ ꯃꯥꯔꯒꯤ MLAꯁꯤꯡꯅ ꯑꯦꯁꯦꯝꯕ꯭ꯂꯤ ꯃꯤꯐꯝꯗ ꯁꯔꯨꯛ ꯌꯥꯔꯛꯄ ꯑꯁꯤ ꯁ꯭ꯇꯦꯠ ꯑꯁꯤꯒꯤ ꯑꯣꯏꯔꯤꯕ ꯐꯤꯕꯝ ꯑꯁꯤꯗꯒꯤ ꯃꯍꯧꯁꯥꯒꯤ ꯐꯤꯕꯝꯗ ꯍꯟꯖꯤꯟꯍꯜꯂꯛꯅꯕꯒꯤ ꯑꯐꯕ ꯈꯣꯡꯊꯥꯡ ꯑꯃꯅꯤ ꯍꯥꯏꯅ ꯍꯥꯎꯁꯀꯤ ꯂꯨꯆꯤꯡꯕ ꯆꯤꯐ ꯃꯤꯅꯤꯁꯇꯔꯅ ꯐꯣꯡꯗꯣꯛꯈꯤꯕꯒ ꯂꯣꯏꯅꯅ ꯑꯁꯤꯒꯨꯝꯕ ꯑꯐꯕ ꯑꯁꯤ ꯃꯤꯄꯨꯝ ꯈꯨꯗꯤꯡꯃꯛꯅ ꯄꯨꯛꯅꯤꯡ ꯊꯧꯒꯠꯐꯝ ꯊꯣꯛꯏ ꯍꯥꯏꯅꯁꯨ ꯐꯣꯡꯗꯣꯛꯈꯤ ꯍꯥꯏꯔꯤ꯫ DIPRꯒꯤ ꯆꯦꯔꯣꯜ ꯑꯁꯤꯒꯤ ꯃꯇꯨꯡ ꯏꯟꯅ ꯍꯥꯎꯁꯄꯨ ꯄ꯭ꯔꯤꯁꯥꯏꯗ ꯇꯧꯈꯤꯕ ꯁ꯭ꯄꯤꯀꯔ Th ꯁꯇ꯭ꯌꯕ꯭ꯔꯇꯥꯅꯁꯨ ꯋꯥꯐꯝ ꯑꯁꯤ ꯑꯐꯕ ꯈꯣꯡꯊꯥꯡ ꯑꯃꯅꯤ ꯍꯥꯏꯅ ꯐꯣꯡꯗꯣꯛꯈꯤ ꯍꯥꯏꯔꯤ꯫ ꯑꯗꯨꯃꯥꯏꯅꯃꯛ ꯍꯥꯟꯅꯒꯤ ꯆꯤꯐ ꯃꯤꯅꯤꯁꯇꯔ ꯑꯃꯁꯨꯡ ꯍꯥꯎꯁꯀꯤ ꯃꯦꯝꯕꯔ ꯑꯣꯀ꯭ꯔꯝ ꯏꯕꯣꯕꯤꯅ ꯃꯅꯤꯄꯨꯔꯤ ꯂꯣꯜꯕꯨ ꯂꯩꯕꯥꯛ ꯑꯁꯤꯒꯤ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯟꯅꯅꯕ ꯁ꯭ꯋꯥꯏꯗꯅ ꯌꯥꯝꯅ ꯀꯟꯅ ꯍꯣꯠꯅꯔꯤ ꯍꯥꯏꯔꯒ ꯃꯅꯤꯄꯨꯔ ꯂꯩꯉꯥꯛꯀꯤ ꯃꯥꯏꯀꯩꯗꯒꯤꯗꯤ ꯄ꯭ꯔꯄꯣꯖꯦꯜ ꯐꯥꯎꯕ ꯊꯔꯝꯗꯦ ꯍꯥꯏꯅ ꯅꯨꯡꯅꯥꯡꯕ ꯐꯣꯡꯗꯣꯛꯈꯤ꯫ ꯑꯣ ꯏꯕꯣꯕꯤꯅ ꯍꯥꯏ, ꯑꯩꯈꯣꯏ ꯃꯁꯦꯜ ꯈꯛꯇ ꯂꯥꯎꯅꯗꯨꯅ ꯂꯩꯔꯤ꯫ ꯃꯇꯝ ꯆꯥꯅ ꯄ꯭ꯔꯄꯣꯖꯦꯜ ꯊꯥꯔꯝꯂꯕꯗꯤ ꯁꯦꯟꯇꯔꯅꯁꯨ ꯈꯟꯅꯒꯗꯕꯅꯤ꯫ ꯏꯁꯥꯒꯤ ꯏꯊꯧꯗꯤ ꯇꯧꯗꯅ ꯃꯤꯉꯣꯟꯗ ꯕ꯭ꯂꯦꯝ ꯇꯧꯕꯅ ꯀꯥꯟꯅꯔꯣꯏ꯫ ꯏꯁꯥꯒꯤ ꯏꯊꯧꯗꯤ ꯇꯉꯥꯏ ꯐꯗꯅ ꯇꯧꯁꯤ ꯍꯥꯏꯕ ꯋꯥꯐꯝ ꯐꯣꯡꯗꯣꯛꯈꯤ꯫ ꯋꯥꯐꯝ ꯑꯁꯤꯒꯤ ꯄꯥꯎꯈꯨꯝꯗ ꯆꯤꯐ ꯃꯤꯅꯤꯁꯇꯔ Y ꯈꯦꯝꯆꯥꯟꯅ ꯐꯣꯡꯗꯣꯛꯈꯤꯕꯗ, ꯃꯅꯤꯄꯨꯔꯤ ꯂꯣꯜꯕꯨ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯟꯅꯅꯕ ꯔꯤꯀꯃꯦꯟ ꯇꯧꯔꯝꯃꯤ ꯇꯧꯔꯝꯗꯦ ꯍꯥꯏꯕꯗꯨꯒꯤ ꯃꯇꯥꯡꯗ ꯍꯧꯖꯤꯛ ꯑꯦꯛꯁꯄꯔꯠ ꯀꯃꯤꯇꯤꯅ ꯄ꯭ꯔꯤꯄꯦꯌꯔ ꯇꯧꯔꯤ꯫ ꯍꯥꯟꯅ ꯂꯩꯔꯝꯕ ꯀ꯭ꯂꯥꯁꯤꯀꯦꯜ ꯂꯦꯡꯒ꯭ꯋꯦꯖ ꯑꯗꯨꯒ ꯍꯧꯖꯤꯛ ꯑꯅꯧꯕ ꯊꯣꯛꯂꯛꯂꯤꯕꯁꯤꯒ ꯈꯖꯤꯛꯇꯪ ꯈꯦꯠꯅꯕ ꯂꯩꯕꯗꯒꯤ ꯃꯁꯤꯒꯤꯗꯃꯛ ꯍꯧꯖꯤꯛ ꯇꯧꯅꯕ ꯍꯣꯠꯅꯖꯔꯤ ꯍꯥꯏꯈꯤ꯫ ꯑꯗꯨꯃꯥꯏꯅꯃꯛ ꯂꯩꯉꯥꯛꯀꯤ ꯃꯥꯏꯀꯩꯗꯒꯤ ꯃꯅꯤꯄꯨꯔꯤ ꯂꯣꯜꯅ ꯍꯧꯖꯤꯛ ꯐꯥꯎꯕꯗ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯜꯍꯧꯗꯕꯒꯤ ꯆꯞ ꯆꯥꯕ ꯃꯔꯝꯒꯤ ꯃꯇꯥꯡꯗꯗꯤ ꯃꯌꯦꯛ ꯁꯦꯡꯅ ꯐꯣꯡꯗꯣꯛꯄꯒꯤ ꯃꯃꯤ ꯇꯥꯈꯤꯗꯦ꯫ ꯑꯃꯔꯣꯝꯗ, ꯁꯦꯜꯐ ꯍꯦꯜꯞ ꯒ꯭ꯔꯨꯞꯁꯤꯡꯒꯤ ꯈꯨꯠꯊꯥꯡꯗ ꯅꯨꯄꯤꯁꯤꯡꯒꯤ ꯁꯦꯟꯃꯤꯠꯂꯣꯟ ꯍꯦꯟꯅ ꯃꯄꯥꯡꯒꯜ ꯀꯟꯈꯠꯍꯟꯅꯕ ꯁ꯭ꯀꯤꯝ ꯑꯣꯏꯅ ꯃꯅꯤꯄꯨꯔꯒꯤ ꯃꯐꯝ ꯄꯨꯝꯅꯃꯛꯇ ꯂꯩꯕ ꯅꯨꯄꯤ ꯂꯥꯈ 3.5ꯇ ꯀꯥꯟꯅꯍꯟꯒꯗꯕ ꯁꯦꯟꯐꯝ ꯌꯥꯎꯅ ꯆꯤꯐ ꯃꯤꯅꯤꯁꯇꯔꯅ ꯉꯔꯥꯡ ꯁꯦꯟꯕꯥꯁꯇ ꯏꯪ 2026ꯀꯤ ꯕꯖꯦꯠ ꯏꯁꯇꯤꯃꯦꯠ ꯄꯨꯊꯣꯛꯈ꯭ꯔꯦ꯫ ꯅꯨꯄꯤꯁꯤꯡꯒꯤ ꯁ꯭ꯀꯤꯝ ꯑꯁꯤꯒꯤ ꯃꯈꯥꯗ ꯆꯍꯤ 3 ꯆꯨꯞꯅ ꯅꯨꯄꯤ ꯕꯦꯅꯤꯐꯤꯁꯔꯤꯁꯤꯡꯗ ꯅꯨꯄꯤ ꯑꯃꯃꯝꯗ ꯑꯍꯥꯟꯕ ꯆꯍꯤꯗ ꯗꯥꯏꯔꯦꯛ ꯕꯦꯅꯤꯐꯤꯠ ꯇ꯭ꯔꯥꯟꯁꯐꯔꯒꯤ ꯈꯨꯠꯊꯥꯡꯗ ꯂꯨꯄꯥ 10,000 10,000ꯒꯤ ꯈꯨꯗꯣꯡꯆꯥꯕ ꯐꯪꯍꯜꯂꯒꯅꯤ꯫ ꯃꯁꯤꯒꯤꯗꯃꯛ ꯕꯖꯦꯠ ꯑꯁꯤꯗ ꯂꯨꯄꯥ ꯀ꯭ꯔꯣꯔ 350 ꯍꯥꯞꯂꯦ ꯍꯥꯏꯔꯤ꯫ ꯉꯔꯥꯡꯒꯤ ꯃꯤꯐꯝꯗ ꯆꯤꯐ ꯃꯤꯅꯤꯁꯇꯔꯅ ꯕꯤꯖꯤꯅꯦꯁ ꯑꯦꯗꯚꯥꯏꯖꯔꯤ ꯀꯃꯤꯇꯤ 2026ꯀꯤ 10ꯁꯨꯕ ꯔꯤꯄꯣꯔꯠ ꯊꯝꯈꯤꯕꯒ ꯂꯣꯏꯅꯅ ꯀꯃꯤꯇꯤꯅ ꯄ꯭ꯔꯄꯣꯁ ꯇꯧꯔꯤꯕ ꯇꯥꯏꯝ ꯑꯦꯂꯣꯀꯦꯁꯟꯕꯨ ꯍꯥꯎꯁꯅ ꯑꯌꯥꯕ ꯄꯤꯕꯤꯅꯕ ꯃꯣꯁꯟ ꯄꯨꯈꯠꯂꯛꯈꯤ꯫ ꯆꯤꯐ ꯃꯤꯅꯤꯁꯇꯔꯅ ꯁꯦꯟꯕꯥꯁꯩ ꯏꯪ 2025-26ꯀꯤ ꯁꯄ꯭ꯂꯤꯃꯦꯟꯇꯔꯤ ꯗꯤꯃꯥꯟꯗꯁ ꯐꯣꯔ ꯒ꯭ꯔꯥꯟꯠꯁ ꯍꯥꯎꯁꯇ ꯊꯝꯈꯤ꯫ ꯃꯔꯨꯑꯣꯏꯅ ꯉꯔꯥꯡ ꯄꯨꯊꯣꯛꯈꯤꯕ ꯕꯖꯦꯠ ꯑꯁꯤꯗ ꯂꯣ ꯑꯦꯟ ꯑꯣꯔꯗꯔꯒꯤ ꯐꯤꯕꯝ ꯐꯒꯠꯍꯜꯂꯛꯄꯒ ꯂꯣꯏꯅꯅ ꯇꯣꯉꯥꯟ ꯇꯣꯉꯥꯟꯕ ꯍꯤꯔꯝꯗ ꯁꯤꯡꯊꯥꯅꯤꯡꯉꯥꯏ ꯑꯣꯏꯕ ꯐꯤꯕꯝꯁꯤꯡ ꯑꯣꯏꯔꯛꯂꯦ ꯍꯥꯏꯔꯤ꯫ ꯂꯣꯏꯅꯅ ꯁ꯭ꯇꯦꯠ ꯑꯁꯤꯗ ꯏꯪ ꯆꯤꯛꯄ ꯍꯟꯖꯤꯜꯍꯜꯂꯛꯅꯕ ꯍꯣꯠꯅꯕꯗ ꯃꯤꯌꯥꯝꯅ ꯂꯧꯔꯛꯄ ꯊꯧꯗꯥꯡꯕꯨꯁꯨ ꯁꯤꯡꯊꯥꯕꯒ ꯂꯣꯏꯅꯅ ꯌꯨꯅꯤꯌꯟ ꯂꯩꯉꯥꯛꯅꯁꯨ ꯃꯍꯧꯁꯥꯒꯤ ꯐꯤꯕꯝ ꯍꯟꯖꯤꯜꯍꯜꯂꯛꯅꯕ ꯍꯣꯠꯅꯕꯗ ꯃꯈꯥ ꯇꯥꯅ ꯃꯇꯦꯡ ꯄꯥꯡꯂꯛꯂꯤ ꯍꯥꯏꯕ ꯋꯥꯐꯝ ꯍꯥꯎꯁꯇ ꯊꯝꯈꯤ꯫ ꯀꯨꯝꯖꯥ ꯏꯪ 2024-25ꯒꯤ ꯁꯦꯟꯕꯥ ꯆꯍꯤꯗ ꯃꯅꯤꯄꯨꯔꯒꯤ ꯑꯣꯏꯅ ꯔꯦꯚꯤꯅ꯭ꯌꯨ ꯀꯂꯦꯛꯁꯟꯒꯤ ꯆꯥꯡ ꯂꯨꯄꯥ ꯀ꯭ꯔꯣꯔ 2087 ꯑꯣꯏꯔꯝꯕꯗꯨ ꯁꯦꯟꯕꯥ ꯆꯍꯤ ꯏꯪ 2026-27ꯇꯒꯤ ꯆꯍꯤ 2ꯒꯤ ꯃꯅꯨꯡꯗ ꯆꯥꯗ 38 ꯍꯦꯟꯒꯠꯂꯛꯇꯨꯅ ꯂꯨꯄꯥ ꯀ꯭ꯔꯣꯔ 2887 ꯌꯧꯕ ꯉꯝꯂꯦ ꯍꯥꯏꯈꯤ꯫ ꯃꯅꯤꯄꯨꯔ ꯂꯩꯉꯥꯛꯀꯤ ꯑꯣꯏꯅ ꯃꯥꯡꯖꯤꯜ ꯊꯥꯅ ꯄꯥꯏꯈꯠꯂꯛꯀꯗꯕ ꯊꯕꯛꯁꯤꯡꯒꯤ ꯃꯅꯨꯡꯗ IDPꯁꯤꯡꯕꯨ ꯇꯦꯡꯕꯥꯡꯕ ꯑꯃꯁꯨꯡ ꯃꯁꯥꯒꯤ ꯃꯌꯨꯝꯗ ꯍꯟꯖꯤꯟꯍꯟꯕꯅꯤ ꯍꯥꯏꯅꯁꯨ ꯐꯣꯡꯗꯣꯛꯈꯤ꯫ ꯑꯦꯁꯦꯝꯕ꯭ꯂꯤ ꯁꯦꯁꯟ ꯍꯧꯕ ꯅꯨꯃꯤꯠꯇ IMꯒ ZUFꯒ ꯄꯨꯡ 2ꯔꯣꯝ ꯀꯥꯞꯅꯈ꯭ꯔꯦ꯫ ꯈꯨꯟꯖꯥ ꯑꯍꯨꯝꯒꯤ ꯌꯨꯝ ꯀꯩꯁꯤꯡ ꯅꯣꯡꯃꯩ ꯃꯔꯨ ꯑꯃꯁꯨꯡ ꯕꯣꯝ ꯃꯆꯦꯠꯅ ꯄꯥꯟꯗꯨꯅ ꯑꯀꯥꯏ ꯑꯇꯣꯏ ꯊꯣꯛꯂꯤ꯫ ꯃꯃꯥꯡ ꯊꯥꯒꯤ 4ꯗ ꯆꯤꯐ ꯃꯤꯅꯤꯁꯇꯔ Y ꯈꯦꯝꯆꯥꯟꯅ ꯂꯨꯆꯤꯡꯕ ꯃꯅꯤꯄꯨꯔꯒꯤ ꯑꯅꯧꯕ ꯂꯩꯉꯥꯛ ꯋꯥꯁꯛ ꯂꯧꯗꯨꯅ ꯂꯤꯡꯂꯕ ꯃꯇꯨꯡ, ꯊꯪꯅꯕ ꯅꯨꯃꯤꯠ ꯐꯦꯕ꯭ꯔꯨꯋꯥꯔꯤ 5, ꯏꯪ 2026ꯇ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝ ꯒꯣꯚꯔꯅꯔ AK ꯕꯂꯥꯅ ꯑꯦꯗ꯭ꯔꯦꯁ ꯇꯧꯗꯨꯅ ꯍꯧꯗꯣꯛꯂꯒ ꯁ꯭ꯄꯤꯀꯔꯅ ꯁꯥꯏꯅꯦ ꯗꯥꯏ ꯑꯦꯖꯣꯔꯟ ꯇꯧꯔꯛꯈ꯭ꯔꯕ ꯃꯇꯨꯡ, ꯉꯔꯥꯡꯗꯒꯤ ꯑꯃꯨꯛ ꯍꯟꯅ ꯁꯤꯇꯤꯡ ꯇꯔꯦꯠ ꯂꯩꯒꯗꯕ ꯇꯔꯦꯠꯁꯨꯕ ꯃꯤꯌꯥꯝꯒꯤ ꯃꯈꯥ ꯇꯥꯕ ꯁꯦꯁꯟ ꯍꯧꯗ꯭ꯔꯤꯉꯩꯒꯤ ꯃꯃꯥꯡꯗꯅ ꯑꯉꯟꯕ ꯑꯌꯨꯛꯇ ꯒꯣꯚꯔꯟꯃꯦꯟꯠ ꯑꯣꯐ ꯏꯟꯗꯤꯌꯥꯒ ꯁꯤꯁꯐꯥꯌꯔ ꯇꯧꯅꯗꯨꯅ ꯄꯤꯁ ꯇꯣꯛ ꯆꯠꯊꯔꯛꯂꯤꯕ NSCN IMꯒ ꯖꯤꯂꯤꯌꯥꯡꯔꯣꯡ ꯌꯨꯅꯥꯏꯇꯦꯗ ꯐ꯭ꯔꯟꯠ, ZUFꯀꯤ ꯀꯦꯗꯔꯁꯤꯡꯒꯤ ꯃꯔꯛꯇ ꯄꯨꯡ 2ꯔꯣꯝ ꯑꯀꯟꯕ ꯃꯑꯣꯡꯗ ꯈꯨꯠ ꯊꯣꯛꯅꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯐꯪꯕ ꯄꯥꯎ ꯑꯃꯅ, ꯉꯔꯥꯡ ꯑꯌꯨꯛ ꯑꯉꯟꯕ ꯄꯨꯡ 5 ꯈꯔ ꯍꯦꯜꯂꯛꯄꯗ ꯅꯣꯅꯦ ꯗꯤꯁꯇ꯭ꯔꯤꯛꯀꯤ ꯅꯨꯡꯕꯥ ꯁꯕ ꯗꯤꯕꯤꯖꯟꯒꯤ ꯃꯅꯨꯡ ꯆꯟꯕ ꯅꯨꯡꯕꯥ ꯄꯨꯂꯤꯁ ꯁ꯭ꯇꯦꯁꯟꯒꯤ ꯖꯨꯔꯤꯁꯗꯤꯛꯁꯟꯗ ꯀꯣꯜꯂꯤꯕ ꯇꯥꯎꯗꯥꯏꯖꯪ ꯈꯨꯜꯗ ꯊꯧꯗꯣꯛ ꯑꯁꯤ ꯊꯣꯛꯈꯤꯕꯅꯤ꯫ ꯊꯧꯗꯣꯛ ꯊꯣꯛꯂꯤꯕ ꯃꯐꯝ ꯑꯁꯤ ꯅꯨꯡꯕꯥ PSꯇꯒꯤ ꯅꯣꯡꯄꯣꯛꯂꯣꯝꯗ ꯀꯤꯂꯣꯃꯤꯇꯔ 19ꯂꯣꯝ ꯂꯥꯞꯅ ꯂꯩꯕꯅꯤ ꯍꯥꯏꯔꯤ꯫ ꯑꯗꯨꯕꯨ ꯈꯪꯍꯧꯗꯅ ꯉꯔꯥꯡ ꯑꯌꯨꯛ ꯄꯨꯡ 5 ꯈꯔ ꯍꯦꯜꯂꯛꯄ ꯑꯗꯨꯋꯥꯏꯗ ꯃꯄꯨꯡ ꯐꯥꯅ ꯅꯣꯡꯉꯥꯟꯗ꯭ꯔꯤꯉꯩꯗꯒꯤ ꯍꯧꯅ ꯂꯥꯜꯍꯧꯂꯨꯞ ꯑꯅꯤꯒꯤ ꯀꯦꯗꯔꯁꯤꯡꯅ ꯑꯣꯟꯁꯤꯟꯅꯗꯨꯅ ꯈꯨꯠ ꯊꯣꯛꯅꯕ ꯍꯧꯔꯛꯄꯅꯤ꯫ ꯅꯥꯀꯜ ꯑꯅꯤꯒꯤ ꯃꯔꯛꯇ ꯈꯨꯠ ꯊꯣꯛꯅꯕ ꯑꯗꯨ ꯑꯌꯨꯛ ꯄꯨꯡ 7 ꯇꯥꯒꯗꯕ ꯃꯤꯅꯤꯠ ꯈꯔ ꯈꯛꯇꯃꯛ ꯋꯥꯠꯂꯤꯉꯩꯒꯤ ꯃꯇꯝ ꯐꯥꯎꯕ ꯆꯠꯊꯈꯤ꯫ ꯊꯧꯗꯣꯛ ꯑꯗꯨꯅ ꯂꯥꯜꯍꯧꯂꯨꯞ ꯑꯅꯤꯃꯛꯀꯤ ꯀꯦꯗꯔꯁꯤꯡꯅ ꯑꯐꯕ ꯃꯈꯜꯒꯤ ꯈꯨꯠꯁꯨ ꯈꯨꯠꯂꯥꯏꯁꯤꯡ ꯁꯤꯖꯤꯟꯅꯕꯗꯒꯤ ꯍꯦꯟꯗꯣꯛꯇꯨꯅ ꯃꯄꯥꯡꯒꯜ ꯀꯜꯂꯕ ꯕꯣꯝꯁꯤꯡ ꯐꯥꯎꯕ ꯁꯤꯖꯤꯟꯅꯈꯤ ꯍꯥꯏꯔꯤ꯫ ꯄꯥꯎꯁꯤꯅ ꯃꯈꯥ ꯇꯥꯅ ꯍꯥꯏ, ꯅꯥꯀꯜ ꯑꯅꯤꯅ ꯑꯀꯟꯕ ꯃꯑꯣꯡꯗ ꯈꯨꯠ ꯊꯣꯛꯅꯔꯛꯄꯗ ꯕꯥꯋꯟ ꯔꯨꯋꯥꯒꯔ ꯈꯨꯜꯗ ꯂꯩꯕ ꯈꯨꯟꯖꯥ ꯑꯍꯨꯝ, ꯂꯥꯡꯒꯨꯏꯂꯨꯡ ꯒꯥꯡꯃꯩ, ꯒꯥꯏꯊꯥꯎꯕ꯭ꯔꯩ ꯒꯥꯡꯃꯩ ꯑꯃꯁꯨꯡ ꯇꯣꯡꯒꯥꯏꯂꯨꯡ ꯀꯥꯃꯩꯒꯤ ꯌꯨꯝꯁꯤꯡ ꯅꯣꯡꯃꯩ ꯃꯔꯨ ꯑꯃꯁꯨꯡ ꯕꯣꯝ ꯃꯆꯦꯠꯅ ꯄꯥꯟꯗꯨꯅ ꯑꯀꯥꯏꯕ ꯊꯣꯛꯈꯤ ꯍꯥꯏꯔꯤ꯫ ꯑꯗꯨꯝ ꯑꯣꯏꯅꯃꯛ, ꯊꯧꯗꯣꯛ ꯑꯗꯨꯗ ꯈꯨꯟꯖꯥꯁꯤꯡ ꯑꯃꯁꯨꯡ ꯌꯨꯝꯗ ꯌꯣꯛꯄ ꯁꯥꯁꯤꯡ ꯁꯣꯛꯄ ꯁꯤꯕꯒꯤ ꯔꯤꯄꯣꯔꯠꯇꯤ ꯉꯔꯥꯡ ꯅꯨꯃꯤꯗꯥꯡ ꯄꯨꯡ 10 ꯇꯥꯔꯛꯄ ꯐꯥꯎꯕ ꯐꯪꯕ ꯉꯝꯈꯤꯗꯦ꯫ ꯑꯗꯨꯕꯨ ꯊꯧꯗꯣꯛ ꯊꯣꯛꯈ꯭ꯔꯕ ꯃꯇꯨꯡꯗ ꯅꯨꯡꯕꯥ ꯄꯨꯂꯤꯁꯀꯤ ꯃꯀꯣꯛ ꯊꯣꯡꯕ ꯄꯨꯂꯤꯁ ꯑꯣꯐꯤꯁꯥꯔꯁꯤꯡꯅ ꯂꯨꯆꯤꯡꯕ ꯇꯤꯝ ꯑꯃ ꯆꯪꯁꯤꯟꯗꯨꯅ ꯌꯦꯡꯁꯤꯟꯈꯤ꯫ ꯊꯧꯗꯣꯛ ꯊꯣꯛꯐꯝꯗ ꯄꯨꯂꯤꯁ ꯄꯥꯔꯁꯣꯅꯦꯜꯁꯤꯡ ꯆꯪꯁꯤꯟꯕꯗꯒꯤ ꯃꯈꯥ ꯇꯥꯅ ꯅꯥꯀꯜ ꯑꯅꯤꯒꯤ ꯃꯔꯛꯇ ꯈꯨꯠ ꯊꯣꯛꯅꯕꯒꯤ ꯊꯧꯗꯣꯛ ꯊꯣꯛꯈꯤꯗꯦ꯫ ꯑꯗꯨꯝ ꯑꯣꯏꯅꯃꯛ, ꯅꯥꯀꯜ ꯑꯅꯤꯃꯛꯅ ꯈꯨꯗꯣꯡꯆꯥꯕ ꯃꯐꯝꯗ ꯃꯈꯥ ꯇꯥꯅ ꯈꯨꯠ ꯊꯣꯛꯅꯕꯒꯤ ꯁꯦꯝ ꯁꯥꯗꯨꯅ ꯂꯩꯔꯤ ꯍꯥꯏꯕꯒꯤ ꯔꯤꯄꯣꯔꯠꯇꯤ ꯐꯪꯈꯤ꯫ ꯄꯟꯕ ꯌꯥꯕꯗꯤ, ꯃꯇꯝ ꯈꯔꯒꯤ ꯃꯃꯥꯡꯗꯒꯤ ꯍꯧꯔꯗꯨꯅ ꯅꯣꯅꯦ ꯗꯤꯁꯇ꯭ꯔꯤꯛꯀꯤ ꯅꯨꯡꯕꯥ PSꯅ ꯀꯣꯟꯕ ꯇꯣꯉꯥꯟ ꯇꯣꯉꯥꯟꯕ ꯃꯐꯝ ꯈꯔꯗ ꯂꯥꯜꯍꯧꯂꯨꯞ ꯑꯅꯤꯁꯤꯒꯤ ꯃꯔꯛꯇ ꯑꯣꯟꯁꯤꯟꯅꯗꯨꯅ ꯈꯨꯠ ꯊꯣꯛꯅꯕꯒꯤ ꯊꯧꯗꯣꯛꯁꯤꯡ ꯊꯣꯛꯈ꯭ꯔꯕꯅꯤ꯫ ꯑꯗꯨꯒ ꯈꯨꯟꯖꯥꯁꯤꯡꯒꯤ ꯃꯥꯏꯀꯩꯗꯒꯤꯁꯨ ꯅꯥꯀꯜ ꯑꯅꯤꯃꯛꯅ ꯈꯨꯠ ꯊꯣꯛꯅꯒꯅꯨ ꯍꯥꯏꯕ ꯋꯥꯐꯝ ꯐꯥꯎꯕ ꯐꯣꯡꯗꯣꯛꯇꯨꯅ ꯔꯦꯂꯤꯅꯆꯤꯡꯕ ꯆꯠꯄ ꯂꯩꯈ꯭ꯔꯕꯅꯤ꯫ ꯀꯣꯡꯒ꯭ꯔꯦꯁꯀꯤ ꯁꯤꯅꯤꯌꯔ ꯂꯤꯗꯔ ꯀꯦ ꯔꯟꯖꯤꯠ ꯗꯤꯄꯨꯇꯤ CLP ꯂꯤꯗꯔꯒꯤ ꯐꯝꯗꯒꯤ ꯔꯤꯖꯥꯏꯟ ꯇꯧꯈ꯭ꯔꯦ꯫ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯂꯤꯗꯔ ꯑꯣꯏꯔꯤꯉꯩꯗ ꯃꯍꯥꯛꯀꯤ ꯍꯦꯛ ꯉꯝꯊꯪꯗ CLPꯒꯤ ꯗꯤꯄꯨꯇꯤ ꯂꯤꯗꯔ ꯑꯣꯏꯔꯛꯈꯤꯕ ꯀꯣꯡꯒ꯭ꯔꯦꯁꯀꯤ ꯁꯤꯅꯤꯌꯔ ꯂꯤꯗꯔ ꯀꯦ ꯔꯟꯖꯤꯠꯄꯨ ꯃꯃꯥꯡ ꯊꯥꯒꯤ 5ꯗ AICCꯒꯤ ꯖꯦꯅꯔꯦꯜ ꯁꯦꯀ꯭ꯔꯦꯇꯔꯤ KC Venugopal MPꯅ ꯊꯣꯛꯄ ꯆꯦꯔꯣꯜ ꯑꯃꯗ ꯑꯃꯨꯛ ꯍꯟꯅ ꯗꯤꯄꯨꯇꯤ CLP leader ꯑꯣꯏꯅ ꯑꯦꯄꯣꯏꯟꯠꯃꯦꯟꯠ ꯄꯤꯔꯛꯈ꯭ꯔꯕꯁꯨ ꯃꯍꯥꯛ ꯐꯝ ꯑꯁꯤꯗꯒꯤ ꯔꯤꯖꯥꯏꯟ ꯇꯧꯔꯦ ꯍꯥꯏꯕꯒꯤ ꯑꯏꯕ ꯆꯦꯔꯣꯜ ꯑꯃ ꯄꯤꯁꯤꯟꯈ꯭ꯔꯦ꯫ ꯆꯦꯔꯣꯜ ꯑꯗꯨ ꯉꯔꯥꯡ ꯀꯦ ꯔꯟꯖꯤꯠꯅ ꯔꯥꯖ꯭ꯌ ꯁꯚꯥꯒꯤ MPꯁꯨ ꯑꯣꯏꯔꯤꯕ AICCꯒꯤ ꯄ꯭ꯔꯁꯤꯗꯦꯟꯠ ꯃꯜꯂꯤꯀꯥꯔꯖꯨꯟ ꯈꯔꯒꯦꯗ ꯄꯤꯁꯤꯟꯈꯤꯕꯅꯤ ꯍꯥꯏꯔꯤ꯫ ꯃꯍꯥꯛꯀꯤ ꯆꯦꯔꯣꯜ ꯑꯗꯨꯅ ꯃꯍꯥꯛꯄꯨ ꯑꯃꯨꯛ ꯍꯟꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯀꯣꯡꯒ꯭ꯔꯦꯁ ꯂꯦꯖꯤꯁꯂꯦꯆꯔ ꯄꯥꯔꯇꯤꯒꯤ ꯗꯤꯄꯨꯇꯤ ꯂꯤꯗꯔ ꯑꯣꯏꯅ ꯑꯦꯄꯣꯏꯟꯠꯃꯦꯟꯠ ꯄꯤꯔꯛꯈꯤꯕ ꯑꯗꯨꯗꯒꯤ ꯔꯤꯖꯥꯏꯟ ꯇꯧꯔꯦ ꯍꯥꯏꯈꯤꯕꯅꯤ꯫ ꯂꯣꯏꯅꯅ ꯃꯥꯅ ꯀꯣꯡꯒ꯭ꯔꯦꯁ ꯄꯥꯔꯇꯤꯒꯤꯗꯃꯛ ꯊꯕꯛ ꯇꯧꯗꯨꯅ ꯂꯥꯛꯂꯤ ꯑꯃꯁꯨꯡ ꯄꯥꯔꯇꯤꯒꯤ ꯄ꯭ꯔꯤꯟꯁꯤꯄꯜ ꯑꯃꯁꯨꯡ ꯊꯧꯗꯥꯡꯁꯤꯡ ꯂꯧꯔꯛꯂꯤ ꯍꯥꯏꯔꯒ ꯍꯥꯏꯕꯒ ꯂꯣꯏꯅꯅ ꯃꯉꯣꯟꯗ ꯄꯥꯔꯇꯤꯅ ꯊꯥꯖꯕ ꯑꯃꯁꯨꯡ ꯈꯨꯗꯣꯡꯆꯥꯕ ꯄꯤꯕꯒꯤꯗꯃꯛ ꯊꯃꯣꯏ ꯁꯦꯡꯅ ꯊꯥꯒꯠꯄ ꯐꯣꯡꯗꯣꯛꯆꯔꯤ ꯍꯥꯏꯅ ꯂꯣꯏꯅꯅ ꯃꯍꯥꯛꯅ ꯐꯝ ꯑꯁꯤꯗꯒꯤ ꯔꯤꯖꯥꯏꯟ ꯇꯧꯕꯒꯤ ꯆꯦꯔꯣꯜ ꯑꯁꯤ ꯑꯌꯥꯕ ꯄꯤꯕꯤꯌꯨ ꯍꯥꯏꯖꯈꯤꯕꯒ ꯂꯣꯏꯅꯅ ꯆꯦꯔꯣꯜ ꯑꯁꯤꯒꯤ ꯀꯣꯄꯤ ꯑꯃ ꯂꯣꯛ ꯁꯚꯥꯗ ꯑꯣꯄꯣꯖꯤꯁꯟꯒꯤ ꯂꯨꯆꯤꯡꯕ ꯑꯣꯏꯔꯤꯕ ꯔꯥꯍꯨꯜ ꯒꯥꯟꯙꯤꯗꯁꯨ ꯄꯤꯈꯤ ꯍꯥꯏꯔꯤ꯫ ꯄꯟꯕ ꯌꯥꯕꯗꯤ, ꯍꯧꯖꯤꯛꯅ ꯀꯛꯆꯤꯡ ꯗꯤꯁꯇ꯭ꯔꯤꯛꯀꯤ ꯃꯅꯨꯡ ꯆꯜꯂꯒ ꯁꯨꯒꯅꯨ ꯑꯦꯁꯦꯝꯕ꯭ꯂꯤ ꯀꯣꯟꯁꯇꯤꯇꯨꯌꯦꯟꯁꯤꯗꯒꯤ ꯀꯪꯒꯨꯖꯝ ꯔꯟꯖꯤꯠꯅ ꯊꯪꯅ ꯊꯪꯅꯅ ꯀꯣꯟꯁꯇꯤꯇꯨꯌꯦꯟꯁꯤ ꯑꯁꯤꯒꯤ ꯃꯤꯍꯨꯠ MLA ꯑꯣꯏꯔꯛꯄ ꯇꯔꯨꯛꯔꯛ ꯁꯨꯔꯕꯅꯤ꯫ ꯇꯥꯝ ꯇꯔꯨꯛꯔꯛ ꯁꯨꯒꯅꯨ ACꯒꯤ MLA ꯑꯣꯏꯔꯛꯄꯒꯤ ꯃꯅꯨꯡꯗ ꯇꯥꯝ ꯃꯉꯥꯗꯤ ꯀꯣꯡꯒ꯭ꯔꯦꯁ ꯄꯥꯔꯇꯤꯒꯤ ꯇꯤꯀꯦꯠꯇ ꯃꯥꯏ ꯄꯥꯛꯂꯛꯈꯤꯕꯅꯤ꯫ ꯗꯥꯛꯇꯔ ꯃꯟꯃꯣꯍꯟ ꯁꯤꯡꯍ ꯂꯩꯈꯤꯗꯕꯁꯤ ꯂꯩꯕꯥꯛ ꯑꯁꯤꯒꯤ ꯑꯆꯧꯕ ꯃꯥꯡꯖꯕ ꯑꯃꯅꯤ, ꯑꯦꯟ ꯕꯤꯔꯦꯟ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯟꯃꯣꯍꯟ ꯁꯤꯡꯍ, ꯃꯅꯤꯄꯨꯔꯒꯤ ꯒꯣꯚꯔꯅꯔ ꯑꯣꯏꯔꯝꯕ ꯂꯥ ꯒꯅꯦꯁꯟ ꯑꯃꯗꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ MLA ꯑꯣꯏꯔꯝꯕꯗꯒꯤ ꯍꯟꯗꯛꯇ ꯂꯩꯈꯤꯗꯕ ꯕꯨꯡꯖꯥꯒꯤꯟ ꯕꯜꯇꯦ ꯌꯥꯎꯅ ꯇꯣꯉꯥꯟ ꯇꯣꯉꯥꯟꯕ ꯂꯨꯆꯤꯡꯕ ꯑꯃꯗꯤ ꯑꯣꯐꯤꯁꯤꯌꯦꯜ 15ꯒꯤ ꯃꯐꯝꯗ ꯉꯔꯥꯡꯗꯒꯤ ꯃꯈꯥ ꯆꯠꯊꯈꯤꯕ ꯇꯔꯦꯠꯁꯨꯕ ꯑꯦꯁꯦꯝꯕ꯭ꯂꯤꯒꯤ ꯃꯤꯐꯝꯗ ꯍꯥꯎꯁꯅ ꯑꯣꯕꯤꯆꯨꯋꯔꯤ ꯔꯤꯐꯔꯦꯟꯁ ꯄꯤꯗꯨꯅ ꯁ꯭ꯄꯤꯀꯔ ꯑꯃꯗꯤ ꯃꯦꯝꯕꯔꯁꯤꯡꯅ ꯂꯩꯈꯤꯗ꯭ꯔꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈ꯭ꯔꯦ꯫ ꯉꯔꯥꯡꯒꯤ ꯃꯤꯐꯝꯗ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯂꯨꯆꯤꯡꯕꯁꯤꯡꯅ ꯑꯣꯕꯤꯆꯨꯋꯔꯤ ꯔꯤꯐꯔꯦꯟꯁ ꯄꯤꯗꯨꯅ ꯏꯀꯥꯏ ꯈꯨꯝꯅꯈꯤꯕꯁꯤꯡꯒꯤ ꯃꯅꯨꯡꯗ ꯄ꯭ꯔꯥꯏꯝ ꯃꯤꯅꯤꯁꯇꯔ ꯑꯣꯏꯔꯝꯕ ꯗꯥꯛꯇꯔ ꯃꯟꯃꯣꯍꯟ ꯁꯤꯡꯍ, ꯒꯣꯚꯔꯅꯔ ꯑꯣꯏꯔꯝꯕ ꯂꯥ ꯒꯅꯦꯁꯟ, ꯖꯤꯔꯤꯕꯥꯝ ACꯒꯤ MLA ꯑꯣꯏꯔꯝꯕ Th Debendra, Chandel ACꯒꯤ BD ꯕꯦꯍꯔꯤ, ꯀꯣꯟꯊꯧꯖꯝ ACꯒꯤ H ꯂꯣꯈꯣꯟ, ꯊꯥꯂꯣꯟ ACꯒꯤ ꯕꯨꯡꯖꯥꯒꯤꯟ ꯕꯜꯇꯦ, ꯁꯤꯡꯉꯥꯏ ACꯒꯤ ꯈꯥꯁꯤꯝ ꯔꯨꯏꯕꯥ, ꯇꯥꯗꯨꯕꯤ ACꯒꯤ N ꯀꯥꯏꯁꯤ, ꯀꯥꯡꯄꯣꯛꯄꯤ ACꯒꯤ ꯊꯥꯡꯃꯩꯂꯦꯟ ꯈꯤꯞꯒꯦꯟ, ꯊꯥꯡꯃꯩꯕꯟ ACꯒꯤ M ꯕꯣꯔꯣꯠ, ꯁꯤꯡꯉꯥꯏ ACꯒꯤ ꯄꯤꯇꯔ ꯐꯩꯔꯦ, ꯃꯅꯤꯄꯨꯔ ꯁ꯭ꯇꯦꯠ ꯇꯦꯔꯤꯇꯣꯔꯤꯌꯦꯜ ꯑꯦꯁꯦꯝꯕ꯭ꯂꯤ 1967ꯒꯤ ꯃꯦꯝꯕꯔ ꯑꯣꯏꯔꯝꯕꯤ ꯑꯔꯤꯕꯝ ꯕꯤꯃꯣꯂꯥ, ꯋꯥꯡꯒꯣꯏ ACꯒꯤ ꯍꯥꯟꯅꯒꯤ MLA ꯌꯨꯝꯅꯥꯝ ꯃꯅꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤꯌꯦꯠꯀꯤ ꯍꯥꯟꯅꯒꯤ ꯁꯦꯀ꯭ꯔꯦꯇꯔꯤ ꯊꯣꯛꯆꯣꯝ ꯕꯥꯕꯨ ꯑꯃꯗꯤ ꯔꯥꯖꯀꯨꯃꯥꯔ ꯃꯗꯨꯁꯅꯥꯅꯤ꯫ ꯑꯣꯕꯤꯆꯨꯋꯔꯤ ꯔꯤꯐꯔꯦꯟꯁ ꯑꯗꯨ ꯍꯧꯗꯣꯛꯂꯗꯨꯅ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏꯈꯤꯕꯗ, ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯝꯕ ꯂꯩꯈꯤꯗ꯭ꯔꯕ ꯗꯣꯛꯇꯔ ꯃꯟꯃꯣꯍꯟ ꯁꯤꯡꯍ ꯀꯨꯝꯖꯥ ꯏꯪ 2004ꯗꯒꯤ ꯏꯪ 2014 ꯐꯥꯎꯕ ꯄ꯭ꯔꯥꯏꯝ ꯃꯤꯅꯤꯁꯇꯔ ꯑꯣꯏꯔꯝꯕꯒꯤ ꯃꯊꯛꯇ ꯃꯃꯥꯡꯗ ꯐꯥꯏꯅꯥꯟꯁ ꯃꯤꯅꯤꯁꯇꯔ ꯑꯣꯏꯅꯁꯨ ꯊꯧ ꯄꯨꯔꯝꯗꯨꯅ ꯂꯩꯕꯥꯛꯁꯤꯗ ꯑꯆꯧꯕ ꯊꯧꯗꯥꯡ ꯂꯧꯔꯝꯈꯤ꯫ ꯃꯍꯥꯛꯅ ꯂꯩꯈꯤꯗꯕꯁꯤ ꯂꯩꯕꯥꯛꯁꯤꯒꯤ ꯑꯆꯧꯕ ꯃꯥꯡꯖꯕ ꯑꯃꯅꯤ꯫ ꯂꯣꯏꯅꯅ ꯃꯍꯥꯛꯀꯤ ꯏꯃꯨꯡ ꯃꯅꯨꯡ ꯑꯃꯗꯤ ꯃꯔꯤ ꯃꯇꯥꯅ ꯊꯦꯡꯅꯔꯤꯕ ꯑꯋꯥꯕꯗꯁꯨ ꯁꯔꯨꯛ ꯌꯥꯖꯔꯤ ꯍꯥꯏꯈꯤ꯫ ꯍꯥꯟꯅꯒꯤ ꯒꯣꯚꯔꯅꯔ ꯂꯥ ꯒꯅꯦꯁꯟꯅ ꯇꯦꯜꯂꯕ ꯃꯇꯝ ꯈꯔ ꯃꯅꯤꯄꯨꯔꯗ ꯂꯩꯔꯝꯕꯗ ꯑꯗꯨꯛꯀꯤ ꯃꯇꯤꯛ ꯃꯅꯤꯄꯨꯔꯕꯨ ꯅꯨꯡꯁꯤꯖꯅ ꯊꯕꯛ ꯊꯧꯔꯝ ꯀꯌꯥ ꯄꯥꯏꯈꯠꯄꯤꯔꯝꯕ ꯂꯨꯆꯤꯡꯕ ꯑꯃꯅꯤ ꯍꯥꯏꯅꯁꯨ ꯃꯍꯥꯛꯅ ꯁꯤꯡꯊꯥꯈꯤ꯫ ꯇꯦꯂꯪꯒꯅꯥ, ꯋꯥꯇꯔ ꯇꯦꯡꯛ ꯃꯅꯨꯡꯗ ꯅꯨꯄꯤ ꯃꯆꯥ ꯑꯍꯨꯝ ꯁꯤꯔꯒ ꯂꯩꯔꯝꯂꯤ꯫ ꯇꯦꯂꯪꯒꯅꯥꯒꯤ ꯀꯥꯃꯔꯦꯗꯤ ꯗꯤꯁꯇ꯭ꯔꯤꯛꯇ ꯋꯥꯇꯔ ꯇꯦꯡꯛ ꯃꯅꯨꯡꯗ ꯅꯨꯄꯤ ꯃꯆꯥ ꯑꯍꯨꯝ ꯁꯤꯔꯒ ꯂꯩꯔꯝꯂꯤ꯫ ꯄꯨꯂꯤꯁꯅ ꯅꯨꯄꯤ ꯃꯆꯥ ꯑꯍꯨꯝ ꯑꯁꯤꯒꯤ ꯃꯤꯁꯤ ꯑꯁꯤꯗ ꯃꯄꯥ ꯆꯦꯟꯅꯔꯝꯒꯅꯤ ꯍꯥꯏꯅ ꯊꯥꯖꯕꯒ ꯂꯣꯏꯅꯅ ꯊꯤ ꯍꯨꯝꯕꯒꯤ ꯊꯕꯛ ꯆꯠꯊꯕ ꯍꯧꯈ꯭ꯔꯦ ꯍꯥꯏꯔꯤ꯫ ꯑꯦꯖꯦꯟꯁꯤꯒꯤ ꯄꯥꯎꯅ ꯐꯣꯡꯗꯣꯔꯛꯄꯗ ꯆꯍꯤ 8, 7 ꯑꯃꯁꯨꯡ 5 ꯁꯨꯔꯕꯤ ꯃꯆꯤꯟ ꯃꯅꯥꯎ ꯑꯍꯨꯝ ꯑꯁꯤ ꯉꯔꯥꯡ ꯑꯌꯨꯛ ꯑꯉꯟꯕꯗ ꯃꯄꯥꯒ ꯊꯣꯛꯈ꯭ꯔꯕ ꯃꯇꯨꯡꯗ ꯌꯨꯝꯗ ꯍꯟꯖꯤꯜꯂꯛꯈꯤꯗꯕꯅꯤ꯫ ꯌꯨꯝꯗ ꯍꯟꯖꯤꯜꯂꯛꯇꯕꯗꯒꯤ ꯏꯃꯨꯡ ꯃꯅꯨꯡꯒꯤ ꯃꯤꯑꯣꯏꯁꯤꯡꯅ ꯃꯤꯌꯥꯝ ꯇꯥꯛꯇꯨꯅ ꯊꯤ ꯍꯨꯝꯕꯒꯤ ꯊꯕꯛ ꯆꯠꯊꯕ ꯍꯧꯔꯛꯈꯤ꯫ ꯃꯁꯤꯒꯤ ꯃꯇꯨꯡꯗ ꯄꯨꯂꯤꯁꯅ ꯀꯦꯁ ꯑꯃ ꯔꯦꯖꯤꯁꯇꯔ ꯇꯧꯗꯨꯅ ꯁꯔꯆ ꯑꯣꯄꯔꯦꯁꯟ ꯆꯠꯊꯕ ꯍꯧꯈꯤ꯫ ꯊꯤ ꯍꯨꯝꯕꯒꯤ ꯊꯕꯛ ꯆꯠꯊꯔꯛꯄ ꯑꯗꯨꯗ ꯄꯨꯂꯤꯁꯅ ꯅꯨꯄꯤ ꯃꯆꯥꯁꯤꯡ ꯑꯁꯤꯒꯤ ꯃꯄꯥꯗ ꯆꯤꯡꯅꯕ ꯐꯥꯎꯔꯛꯈꯤ ꯑꯃꯁꯨꯡ ꯑꯅꯛꯄꯗ ꯂꯩꯕ ꯋꯥꯇꯔ ꯇꯦꯡꯛꯁꯤꯡꯗ ꯊꯤ ꯍꯨꯝꯕꯒꯤ ꯊꯕꯛ ꯆꯠꯊꯕꯗ ꯅꯨꯄꯤ ꯃꯆꯥ ꯑꯍꯨꯝ ꯑꯁꯤꯒꯤ ꯍꯛꯆꯥꯡ ꯐꯪꯈꯤꯕꯅꯤ꯫ ꯃꯈꯣꯏꯁꯤ ꯃꯄꯥꯅ ꯏꯟꯊꯨꯗꯨꯅ ꯍꯥꯠꯄ ꯑꯣꯏꯒꯅꯤ ꯊꯥꯖꯅꯔꯦꯅꯁꯨ ꯄꯥꯎ ꯑꯃꯅ ꯃꯈꯥ ꯇꯥꯔꯤ꯫ US ꯑꯃꯁꯨꯡ ꯏꯖꯔꯦꯜꯒꯤ ꯂꯥꯟꯗꯥꯁꯤꯡꯗ ꯑꯉꯥꯡ 200, ꯍꯦꯜꯊ ꯋꯥꯔꯀꯔ 11 ꯌꯥꯎꯅ ꯃꯤꯑꯣꯏ 1,225 ꯁꯤꯈ꯭ꯔꯦ ꯍꯥꯏꯅ ꯏꯔꯥꯟꯅ ꯐꯣꯡꯗꯣꯛꯈ꯭ꯔꯤ꯫ ꯌꯨꯅꯥꯏꯇꯦꯗ ꯁ꯭ꯇꯦꯠ ꯑꯃꯁꯨꯡ ꯏꯖꯔꯦꯜꯒꯤ ꯂꯥꯟꯗꯥꯁꯤꯡꯗ ꯑꯉꯥꯡ 200, ꯍꯦꯜꯊ ꯋꯥꯔꯀꯔ 11 ꯌꯥꯎꯅ ꯃꯤꯑꯣꯏ 1,225 ꯁꯤꯈ꯭ꯔꯦ ꯍꯥꯏꯅ ꯏꯔꯥꯟꯒꯤ ꯗꯤꯄꯨꯇꯤ ꯍꯦꯜꯊ ꯃꯤꯅꯤꯁꯇꯔ ꯑꯂꯤꯅ ꯐꯣꯡꯗꯣꯛꯈ꯭ꯔꯤ꯫ US ꯑꯃꯁꯨꯡ ꯏꯔꯥꯟꯒꯤ ꯂꯥꯟꯗꯥꯁꯤꯡ ꯍꯥꯠꯈ꯭ꯔꯕꯁꯤꯡ ꯑꯃꯁꯨꯡ ꯑꯁꯣꯛ ꯑꯄꯟ ꯅꯪꯍꯟꯈ꯭ꯔꯕꯁꯤꯡ ꯑꯌꯥꯝꯕꯅ ꯃꯤꯆꯝꯁꯤꯡꯅꯤ ꯍꯥꯏꯅ ꯐꯣꯡꯗꯣꯛꯄꯒ ꯂꯣꯏꯅꯅ ꯂꯩꯕꯥꯛ ꯑꯗꯨꯗ ꯂꯩꯕ ꯊꯥꯎ ꯊꯝꯐꯝꯁꯤꯡꯗ ꯕꯣꯝꯒꯤ ꯂꯥꯟꯗꯥ ꯆꯠꯊꯈꯤꯕꯗꯒꯤ ꯂꯩꯕꯥꯛ ꯑꯗꯨꯒꯤ ꯀꯣꯅꯨꯡ ꯇꯦꯍꯔꯥꯟꯗ ꯍꯨ ꯆꯦꯟꯕ ꯃꯩꯈꯨ ꯈꯨꯈꯤꯕꯒ ꯂꯣꯏꯅꯅ ꯑꯃꯨꯕ ꯃꯆꯨꯒꯤ ꯑꯦꯁꯤꯗ ꯌꯥꯎꯕ ꯅꯣꯡꯁꯨ ꯆꯨꯈꯤ꯫ ꯑꯜ ꯖꯖꯤꯔꯥ ꯄꯥꯎꯆꯦꯗ ꯐꯣꯡꯗꯣꯛꯈꯤꯕ ꯋꯥꯔꯣꯜ ꯑꯃꯗ ꯏꯔꯥꯟꯒꯤ ꯗꯤꯄꯨꯇꯤ ꯍꯦꯜꯊ ꯃꯤꯅꯤꯁꯇꯔ ꯑꯂꯤ ꯖꯐꯔꯤꯌꯥꯅ US ꯑꯃꯁꯨꯡ ꯏꯔꯥꯟꯒꯤ ꯇꯝꯊꯤꯔꯕ ꯂꯥꯟꯗꯥ ꯑꯗꯨꯗ ꯁꯤꯈꯤꯕ ꯃꯤꯑꯣꯏꯁꯤꯡ ꯑꯗꯨ ꯊꯥ 8ꯗꯒꯤ ꯆꯍꯤ 88 ꯂꯣꯝꯒꯤ ꯃꯤꯑꯣꯏꯁꯤꯡꯅꯤ ꯍꯥꯏꯔꯤ꯫ ꯇꯝꯊꯤꯔꯕ ꯂꯥꯟꯗꯥ ꯑꯗꯨꯅ ꯂꯩꯈꯤꯗ꯭ꯔꯕꯁꯤꯡ ꯑꯗꯨ ꯃꯈꯣꯏ ꯃꯈꯣꯏꯒꯤ ꯃꯌꯨꯝꯗ ꯂꯩꯖꯕꯁꯤꯡꯅꯤ ꯑꯃꯁꯨꯡ ꯈꯔꯅ ꯊꯕꯛ ꯁꯨꯐꯝꯗ ꯂꯩꯈꯤꯗꯕꯅꯤ꯫ ꯇꯝꯊꯤꯔꯕ ꯂꯥꯟꯗꯥ ꯑꯗꯨꯅ ꯃꯤꯑꯣꯏ 12,000 ꯍꯦꯟꯅ ꯁꯣꯛꯍꯟꯈꯤ꯫ ꯑꯁꯣꯛꯄꯁꯤꯡ ꯑꯗꯨ ꯑꯌꯥꯝꯕꯅ ꯃꯩꯅ ꯆꯥꯛꯈꯤꯕ ꯑꯃꯁꯨꯡ ꯕꯣꯝ ꯃꯆꯦꯠꯅ ꯄꯥꯟꯕꯁꯤꯡꯅꯤ ꯍꯥꯏꯅ ꯖꯐꯔꯤꯌꯟꯁꯅ ꯐꯣꯡꯗꯣꯛꯄꯒ ꯂꯣꯏꯅꯅ ꯍꯧꯖꯤꯛ ꯐꯥꯎꯕꯗ ꯑꯅꯥ ꯂꯥꯌꯦꯡꯁꯪ 29 ꯆꯥꯎꯅ ꯑꯃꯥꯡ ꯑꯇꯥ ꯊꯣꯛꯄꯒ ꯂꯣꯏꯅꯅ ꯂꯥꯌꯦꯡꯁꯪ 10ꯗꯤ ꯃꯊꯧ ꯂꯦꯞꯈ꯭ꯔꯦ ꯍꯥꯏꯔꯤ꯫ ꯇꯝꯊꯤꯔꯕ ꯂꯥꯟꯗꯥ ꯑꯗꯨꯅ ꯍꯦꯜꯊ ꯁꯦꯛꯇꯔ 52, ꯏꯃꯥꯔꯖꯦꯟꯁꯤ ꯁꯔꯚꯤꯁꯀꯤ ꯃꯐꯝ 18 ꯑꯃꯁꯨꯡ ꯑꯦꯝꯕꯨꯂꯦꯟꯁ 15ꯁꯨ ꯃꯥꯡ ꯇꯥꯛꯈ꯭ꯔꯦꯅꯁꯨ ꯄꯥꯎ ꯑꯃꯅ ꯃꯈꯥ ꯇꯥꯅ ꯐꯣꯡꯗꯣꯛꯈꯤ꯫ ꯎꯀꯤꯜ ꯄ꯭ꯔꯦꯛꯇꯤꯁ ꯇꯧꯔꯤꯕꯤ ꯃꯩꯇꯩ ꯅꯨꯄꯤ ꯑꯃ ꯗꯤꯜꯂꯤꯗ ꯅꯨꯄꯥꯁꯤꯡꯅ ꯐꯨꯕꯗꯒꯤ ꯁꯣꯛꯂꯦ, ꯆꯦꯟꯅꯕ ꯃꯥꯏꯅꯔ ꯃꯔꯤ ꯐꯥꯔꯤ꯫ ꯅꯍꯥꯟ ꯃꯥꯂꯦꯝꯒꯤ ꯅꯨꯄꯤꯒꯤ ꯅꯨꯃꯤꯠ ꯄꯥꯡꯊꯣꯛꯅꯔꯤꯉꯩꯒꯤ ꯂꯩꯕꯥꯛꯀꯤ ꯀꯣꯅꯨꯡ ꯅ꯭ꯌꯨ ꯗꯤꯜꯂꯤꯗ ꯑꯋꯥꯡ ꯅꯣꯡꯄꯣꯛꯀꯤ ꯃꯅꯤꯄꯨꯔꯗꯒꯤ ꯅꯨꯄꯤ ꯑꯃꯒ ꯑꯁꯥꯝꯗꯒꯤ ꯇ꯭ꯔꯥꯟꯁꯖꯦꯟꯗꯔ ꯑꯃꯒ ꯅꯨꯡꯊꯤꯜ ꯄꯣꯕꯣꯞꯇ ꯅꯨꯄꯥ ꯀꯥꯡꯕꯨ ꯑꯃꯅ ꯐꯨꯔꯛꯄꯗꯒꯤ ꯁꯣꯛꯇꯨꯅ ꯂꯥꯏꯀꯠꯅꯈ꯭ꯔꯦ꯫ ꯊꯧꯑꯣꯡ ꯑꯗꯨꯕꯨ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯀꯦ ꯁꯪꯃꯥ ꯑꯃꯁꯨꯡ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯌꯥꯅꯤꯡꯗꯕ ꯐꯣꯡꯗꯣꯛꯈ꯭ꯔꯦ꯫ ꯊꯧꯗꯣꯛꯇꯨꯗ ꯆꯦꯟꯅꯕ ꯃꯤ ꯑꯅꯤ ꯐꯒꯠꯄ ꯉꯝꯂꯦ ꯍꯥꯏꯔꯤ꯫ ꯊꯧꯗꯣꯛ ꯑꯗꯨ ꯅꯍꯥꯟ ꯅꯨꯃꯤꯗꯥꯡ ꯋꯥꯏꯔꯝ ꯗꯤꯜꯂꯤꯒꯤ ꯁꯥꯀꯦꯠ ꯀꯣꯔꯠ ꯀꯝꯄ꯭ꯂꯦꯛꯁꯀꯤ ꯃꯅꯥꯛꯇ ꯂꯩꯕ ꯄꯥꯔꯛ ꯑꯃꯗ ꯊꯣꯛꯈꯤꯕꯅꯤ꯫ ꯃꯅꯤꯄꯨꯔꯗꯒꯤ ꯃꯩꯇꯩ ꯅꯨꯄꯤ ꯑꯁꯤꯅ ꯃꯍꯥꯛꯀ ꯇꯤꯟꯅꯕꯤ ꯑꯁꯥꯝꯗꯒꯤ ꯇ꯭ꯔꯥꯟꯁꯖꯦꯟꯗꯔ ꯑꯃꯒ ꯅꯨꯃꯤꯗꯥꯡ ꯋꯥꯏꯔꯝ ꯈꯣꯡꯅ ꯆꯠꯂꯤꯉꯩꯗ ꯆꯍꯤ 15-20 ꯂꯣꯝꯒꯤ ꯂꯦꯡꯒꯥ ꯑꯣꯏꯕ ꯅꯨꯄꯥ ꯃꯆꯥ ꯃꯔꯤ ꯃꯉꯥꯔꯣꯝꯒꯤ ꯀꯥꯡꯕꯨ ꯑꯃꯅ ꯐꯖꯗꯕ ꯋꯥꯍꯩ ꯋꯥꯇꯥ ꯁꯤꯖꯤꯟꯅꯗꯨꯅ ꯂꯛꯅꯔꯛꯄ ꯑꯃꯁꯨꯡ ꯃꯨꯛꯅꯔꯛꯄꯗꯒꯤ ꯈꯠꯅ ꯆꯩꯅꯕꯒꯤ ꯊꯧꯗꯣꯛ ꯑꯗꯨ ꯊꯣꯛꯈꯤꯕꯅꯤ꯫ ꯅꯨꯄꯥꯁꯤꯡ ꯑꯗꯨꯅ ꯀꯤꯅ ꯊꯤꯜꯂꯛꯄꯗ ꯅꯠꯇꯅ ꯃꯈ꯭ꯋꯥꯡꯗ ꯁꯦꯠꯂꯤꯕ ꯄꯦꯇꯤ ꯁꯠꯇꯣꯛꯇꯨꯅ ꯃꯅꯤꯄꯨꯔꯒꯤ ꯅꯨꯄꯤ ꯃꯆꯥ ꯑꯗꯨꯗ ꯀꯟꯈꯤ꯫ ꯅꯨꯄꯥ ꯃꯆꯥꯁꯤꯡ ꯑꯗꯨꯅ ꯊꯥꯡ ꯄꯨꯊꯣꯔꯛꯇꯨꯅ ꯊꯤꯟꯒꯦ ꯇꯧꯕꯗ ꯅꯠꯇꯅ ꯇꯥꯟꯅꯔꯛꯈꯤ꯫ ꯅꯨꯄꯤ ꯃꯆꯥ ꯑꯁꯤꯒꯤ ꯅꯥ, ꯅꯥꯔꯨꯝ, ꯀꯣꯛ ꯑꯃꯗꯤ ꯆꯨꯕꯥꯗ ꯁꯣꯛꯄꯗꯒꯤ ꯁ꯭ꯇꯤꯆ ꯃꯔꯤ ꯇꯧꯈꯤ ꯑꯃꯁꯨꯡ ꯀꯤꯅ ꯊꯤꯜꯂꯛꯄꯗꯒꯤ ꯄꯣꯝꯈꯤ ꯍꯥꯏꯔꯤ꯫ ꯁꯣꯛꯂꯕ ꯃꯅꯤꯄꯨꯔꯤ ꯅꯨꯄꯤ ꯃꯆꯥ ꯑꯁꯤ ꯃꯐꯝ ꯑꯗꯨꯗ ꯎꯀꯤꯜꯒꯤ ꯄ꯭ꯔꯦꯛꯇꯤꯁ ꯇꯧꯗꯨꯅ ꯂꯩꯕꯅꯤ꯫ ꯊꯧꯗꯣꯛ ꯑꯗꯨꯒꯤ ꯄꯥꯎ ꯐꯪꯕꯒ ꯗꯤꯜꯂꯤ ꯄꯨꯂꯤꯁꯀꯤ ꯇꯤꯝ ꯑꯃ ꯂꯥꯛꯇꯨꯅ ꯗꯤꯜꯂꯤꯒꯤ ꯁꯐꯗꯔꯖꯪ ꯍꯣꯁꯄꯤꯇꯥꯜ ꯄꯨꯈꯠꯇꯨꯅ ꯂꯥꯌꯦꯡꯈꯤ ꯑꯃꯁꯨꯡ ꯚꯤꯛꯇꯤꯝꯒꯤ ꯁ꯭ꯇꯦꯠꯃꯦꯟ ꯂꯧꯈꯤ꯫ ꯑꯊꯦꯡꯕꯗ ꯈꯨꯗꯣꯡꯊꯤꯅꯤꯡꯉꯥꯏ ꯑꯣꯏꯅ ꯁꯣꯛꯂꯝꯗꯕꯗꯒꯤ ꯍꯣꯁꯄꯤꯇꯥꯜꯗꯒꯤ ꯗꯤꯁꯆꯥꯔꯖ ꯇꯧꯔꯛꯈꯤ꯫ ꯊꯧꯗꯣꯛ ꯑꯗꯨꯒ ꯃꯔꯤ ꯂꯩꯅꯅ ꯃꯥꯜꯕꯤꯌꯥ ꯅꯒꯔ ꯄꯨꯂꯤꯁ ꯁ꯭ꯇꯦꯁꯟꯗ FIR case ꯑꯃ ꯔꯦꯖꯤꯁꯇꯔ ꯇꯧꯔꯦ ꯍꯥꯏꯅ ꯄꯥꯎꯒꯤ ꯂꯤꯈꯨꯟꯁꯤꯡꯅꯁꯨ ꯐꯣꯡꯗꯣꯛꯈꯤ꯫ ꯘꯅꯥ ꯃꯆꯥ ꯑꯃ ꯑꯦꯌꯥꯔꯄꯣꯔꯠꯇꯒꯤ ꯐꯥꯔꯦ꯫ ꯃꯇꯝ ꯍꯦꯜꯂꯕ ꯚꯤꯖꯥ ꯄꯥꯏꯔꯒ ꯆꯠꯂꯝꯕ ꯘꯅꯥ ꯃꯆꯥ ꯑꯃ ꯏꯝꯐꯥꯜ ꯏꯟꯇꯔꯅꯦꯁꯅꯦꯜ ꯑꯦꯌꯥꯔꯄꯣꯔꯠꯇꯒꯤ ꯍꯧꯈꯤꯕ ꯃꯥꯔꯆꯇ ꯐꯥꯔꯦ꯫ ꯑꯦꯌꯥꯔꯄꯣꯔꯠꯇꯒꯤ ꯐꯥꯔꯕ ꯘꯅꯥ ꯃꯆꯥ ꯑꯗꯨꯒꯤ ꯃꯃꯤꯡ ꯀꯣꯅꯨ ꯃꯦꯟꯗꯤ ꯖꯨꯅꯤꯌꯔ ꯀꯧꯏ꯫ ꯃꯁꯥꯒꯤ ꯆꯍꯤ 26 ꯔꯣꯝ ꯁꯨꯔꯦ ꯍꯥꯏꯔꯤ꯫ ꯄꯨꯂꯤꯁꯀꯤ ꯄꯥꯎꯅ ꯍꯥꯏ, ꯃꯍꯥꯛ ꯃꯇꯝ ꯂꯣꯏꯔꯕ ꯚꯤꯖꯥ ꯄꯥꯏꯔꯒ ꯆꯠꯂꯝꯕꯗꯒꯤ ꯐꯥꯈꯤꯕꯅꯤ꯫ ꯃꯉꯣꯟꯗꯒꯤ ꯄꯥꯟ ꯀꯥꯔꯗ ꯑꯃ, ꯑꯥꯙꯥꯔ ꯀꯥꯔꯗ ꯑꯃ, ꯃꯣꯕꯥꯏꯜ ꯐꯣꯟ ꯑꯃ ꯑꯃꯁꯨꯡ ꯔꯤꯄꯕ꯭ꯂꯤꯛ ꯑꯣꯐ ꯘꯅꯥꯒꯤ ꯄꯥꯁꯄꯣꯔꯠ ꯑꯃ ꯐꯪꯈꯤ꯫ ꯃꯍꯥꯛꯀꯤ ꯃꯊꯛꯇ ꯃꯈꯥ ꯇꯥꯅ ꯊꯤꯖꯤꯟꯅꯕꯒꯤꯗꯃꯛ ꯐꯣꯔꯦꯅꯔ ꯑꯦꯛꯀꯤ ꯃꯔꯤ ꯂꯩꯅꯕ ꯁꯦꯛꯁꯟꯒꯤ ꯃꯈꯥꯗ ꯄꯨꯂꯤꯁꯅ FIR ꯑꯃ ꯂꯧꯈꯠꯈ꯭ꯔꯦꯁꯨ ꯍꯥꯏꯔꯤ꯫